ꯄ꯭ꯔꯖꯥꯒꯤ ꯏꯕꯨꯙꯧ ꯕꯤꯔ ꯇꯤꯀꯦꯟꯗ꯭ꯔꯖꯤꯠꯀꯤ ꯃꯤꯇꯝꯒꯤ ꯃꯈꯣꯡ ꯑꯁꯤꯗ ꯑꯩꯈꯣꯏ ꯃꯌꯥꯝꯅ ꯄꯨꯜꯂꯤꯕꯁꯤ All Assam Manipuri Students Union Hojai District Committeeꯒꯤ ꯃꯥꯏꯀꯩꯗꯒꯤ ꯑꯩꯈꯣꯏ ꯃꯐꯝ ꯑꯁꯤꯗ ꯀꯦꯟꯗꯜ ꯚꯤꯖꯤꯜ ꯇꯧꯗꯨꯅ ꯄꯨꯟꯖꯕꯅꯤ꯫ ꯃꯁꯤꯒꯤ ꯃꯔꯝꯗꯤ ꯆꯠꯈꯤꯕ ꯅꯕꯦꯝꯕꯔꯒꯤ ꯇꯥꯡ 11ꯗ ꯖꯤꯔꯤꯕꯥꯝ ꯗꯤꯁꯇ꯭ꯔꯤꯛ, ꯃꯅꯤꯄꯨꯔꯒꯤ ꯖꯤꯔꯤꯕꯥꯝ ꯗꯤꯁꯇ꯭ꯔꯤꯛꯀꯤ ꯕꯣꯔꯕꯦꯀ꯭ꯔꯥꯗꯒꯤ ꯃꯤꯑꯣꯏ ꯇꯔꯨꯛ, ꯃꯤꯆꯝ ꯑꯉꯥꯡ ꯌꯥꯎꯅ ꯅꯨꯄꯤ ꯇꯔꯨꯛꯀ ꯂꯣꯏꯅꯅ ꯐꯥꯈꯤꯗꯨꯅ ꯃꯤꯍꯥꯠ ꯊꯤꯅ ꯑꯣꯠ ꯅꯩꯗꯨꯅ ꯍꯥꯠꯈꯤꯕꯁꯤ ꯑꯩꯈꯣꯏꯅ ꯌꯥꯅꯤꯡꯗꯕ ꯐꯣꯡꯗꯣꯛꯆꯔꯤ ꯑꯃꯗꯤ ꯅꯨꯡꯉꯥꯏꯇꯕ ꯐꯣꯡꯗꯣꯛꯆꯔꯤ꯫ ꯑꯁꯤꯒꯨꯝꯕ ꯃꯤꯍꯥꯠ ꯃꯤꯊꯤꯟ ꯑꯁꯤꯒꯤꯗꯃꯛꯇ ꯑꯩꯈꯣꯏ ꯁꯔꯀꯥꯔꯒꯤ ꯃꯥꯏꯀꯩꯗꯒꯤ ꯖꯁꯇꯤꯁ ꯄꯤꯕꯤꯌꯨ ꯍꯥꯏꯗꯨꯅ All Assam Manipuri Students Union Hojai District Committeeꯒꯤ ꯃꯥꯏꯀꯩꯗꯒꯤ ꯑꯄꯤꯜ ꯇꯧꯖꯔꯤ꯫ ꯑꯃꯗꯤ ꯆꯠꯈꯤꯕ ꯊꯧꯗꯣꯛ ꯀꯌꯥꯗ ꯀꯨꯀꯤꯒꯤ ꯃꯤꯑꯣꯏ ꯈꯔ ꯁꯤꯈꯤꯕ ꯃꯇꯝꯗ ꯒꯣꯚꯔꯟꯃꯦꯟꯠ ꯑꯣꯐ ꯏꯟꯗꯤꯌꯥꯒꯤ ꯄ꯭ꯔꯥꯏꯝ ꯃꯤꯅꯤꯁꯇꯔꯅꯆꯤꯡꯕꯅ ꯀꯣꯟꯗꯦꯝ ꯇꯧꯗꯨꯅ ꯄꯥꯔꯂꯤꯌꯥꯃꯦꯟꯠꯇ ꯀꯣꯟꯗꯦꯝ ꯀꯌꯥ ꯆꯠꯊꯈꯤ꯫ ꯑꯗꯨꯕꯨ ꯆꯠꯈꯤꯕ ꯅꯕꯦꯝꯕꯔꯒꯤ ꯇꯥꯡ 11ꯗ ꯊꯣꯛꯈꯤꯕ ꯊꯧꯗꯣꯛ ꯑꯁꯤꯒꯤ ꯃꯔꯝꯗ ꯒꯣꯚꯔꯟꯃꯦꯟꯠ ꯑꯣꯐ ꯏꯟꯗꯤꯌꯥ ꯅꯠꯇ꯭ꯔꯒ ꯁꯔꯀꯥꯔꯒꯤ ꯃꯥꯏꯀꯩꯗꯒꯤ ꯀꯩꯒꯨꯝꯕ ꯋꯥꯐꯝ ꯑꯃꯠꯇ ꯊꯝꯈꯤꯗꯦ, ꯍꯧꯖꯤꯛꯐꯥꯎꯕ ꯊꯝꯕꯤꯗ꯭ꯔꯤ꯫ ꯃꯔꯝ ꯑꯗꯨꯅ ꯁꯔꯀꯥꯔꯒꯤ ꯃꯥꯏꯀꯩꯗꯒꯤ ꯑꯊꯨꯕ ꯃꯇꯝꯗ ꯍꯥꯏꯔꯤꯕ ꯇꯝꯊꯤꯔꯕ ꯊꯧꯗꯣꯛ ꯑꯁꯤꯒꯤ ꯑꯆꯨꯝꯕ ꯋꯥꯌꯦꯜ ꯆꯠꯊꯗꯨꯅ ꯃꯔꯥꯜ ꯂꯩꯕꯁꯤꯡꯕꯨ ꯗꯟꯗꯤ ꯄꯤꯕꯤꯌꯨ ꯑꯃꯗꯤ ꯃꯇꯤꯛ ꯆꯥꯕ ꯖꯁꯇꯤꯁ ꯄꯤꯕꯤꯌꯨ ꯍꯥꯏꯗꯨꯅ ꯑꯩꯈꯣꯏ ꯁꯔꯀꯥꯔꯒꯤ ꯃꯐꯝꯗ ꯑꯄꯤꯜ ꯊꯝꯖꯔꯤ꯫